Institute of Liver and Digestive Sciences, ILDS Foundation ꯀ꯭ꯋꯥꯀꯩꯊꯦꯜꯅ ꯂꯥꯏꯔꯕꯒꯤ ꯄꯟꯈꯩ ꯃꯈꯥꯗ ꯂꯩꯕ ꯃꯦꯗꯤꯀꯦꯜ ꯑꯃꯗꯤ ꯏꯟꯖꯤꯅꯤꯌꯥꯔꯤꯡ ꯇꯝꯒꯗꯕ ꯃꯍꯩꯔꯣꯏꯁꯤꯡꯗ ILDS Dream Catcher Scholarship ꯄꯤꯔꯒꯅꯤ ꯍꯥꯏꯅ ꯂꯥꯎꯊꯣꯛꯈ꯭ꯔꯦ꯫ ꯆꯠꯂꯤꯕ ꯆꯍꯤ ꯑꯁꯤꯗꯒꯤ ꯑꯍꯥꯟꯕ ꯑꯣꯏꯅ ꯍꯧꯗꯣꯛꯈꯤꯕ ꯁ꯭ꯀꯣꯂꯔꯁꯤꯞ ꯑꯁꯤꯒꯤ ꯃꯇꯥꯡꯗ ꯉꯔꯥꯡ ꯍꯩꯅꯧ ꯈꯣꯡꯅꯦꯝꯕꯤꯗ ꯂꯩꯕ Institute of Liver and Digestive Science, ILDSꯀꯤ conference ꯍꯣꯜꯗ ꯄꯥꯡꯊꯣꯛꯄ ꯄꯥꯎꯒꯤ ꯃꯤꯐꯝ ꯑꯃꯗ ꯏꯟꯁꯇꯤꯇ꯭ꯌꯨꯠ ꯑꯁꯤꯒꯤ ꯃꯦꯅꯦꯖꯤꯡ ꯗꯤꯔꯦꯛꯇꯔ ꯗꯣꯛꯇꯔ ꯑꯦꯟ ꯁꯨꯔꯖꯅ ꯍꯥꯏ, ꯁ꯭ꯇꯦꯠ ꯑꯁꯤꯒꯤ ꯑꯣꯏꯅ ꯅꯤꯠ UG ꯑꯃꯗꯤ ꯖꯤꯗ ꯈꯜꯂꯕ ꯏꯃꯨꯡ ꯃꯅꯨꯡꯒꯤ ꯁꯦꯟꯊꯣꯛ ꯃꯔꯥꯡ ꯀꯥꯏꯅ ꯂꯩꯇꯕ ꯃꯍꯩꯔꯣꯏꯁꯤꯡꯗ ꯁ꯭ꯀꯣꯂꯔꯁꯤꯞ ꯑꯁꯤꯒꯤ ꯈꯨꯗꯣꯡꯆꯥꯕ ꯑꯁꯤ ꯄꯤꯒꯅꯤ꯫ ꯁ꯭ꯀꯣꯂꯔꯁꯤꯞꯀꯤ ꯈꯨꯗꯣꯡꯆꯥꯕ ꯑꯁꯤ ꯑꯍꯥꯟꯕ ꯑꯦꯇꯦꯝꯞꯇ ꯈꯜꯂꯕ ꯃꯍꯩꯔꯣꯏꯁꯤꯡꯗ ꯄꯤꯒꯅꯤ꯫ ꯃꯁꯤꯗ ꯀꯔꯤꯒꯨꯝꯕ ꯍꯥꯏꯔꯤꯕ ꯃꯍꯩꯔꯣꯏꯁꯤꯡ ꯑꯗꯨ ꯂꯥꯛꯇ꯭ꯔꯕꯗꯤ ꯑꯅꯤꯁꯨꯕ ꯑꯦꯇꯦꯝꯞꯇ ꯃꯥꯏ ꯄꯥꯛꯂꯕ ꯃꯍꯩꯔꯣꯏꯁꯤꯡꯗ ꯈꯨꯗꯣꯡꯆꯥꯕ ꯄꯤꯒꯅꯤ꯫ ꯁ꯭ꯀꯣꯂꯔꯁꯤꯞ ꯑꯁꯤ ꯑꯟꯔꯤꯖꯔꯚ ꯃꯍꯩꯔꯣꯏꯁꯤꯡꯗꯒꯤ ꯑꯣꯏꯒꯅꯤ꯫ ꯍꯟꯗꯛ ꯆꯍꯤ ꯀꯨꯝꯖꯥ 2024ꯒꯤ ꯑꯣꯏꯅ MBBS ꯑꯃꯗꯤ BE ꯕꯤꯇꯦꯛꯀꯤ ꯃꯍꯩꯔꯣꯏ ꯑꯃꯃꯝꯈꯛ ꯈꯟꯒꯅꯤ꯫ ꯁ꯭ꯀꯣꯂꯔꯁꯤꯞꯀꯤ ꯈꯨꯗꯣꯡꯆꯥꯕ ꯐꯪꯒꯗꯕ ꯃꯍꯩꯔꯣꯏ ꯑꯗꯨ ꯁ꯭ꯇꯦꯠ ꯑꯁꯤꯗ ꯄꯣꯛꯄ, ꯄꯔꯃꯤꯅꯦꯟꯠ ꯔꯦꯁꯤꯗꯦꯟꯠ ꯑꯣꯏꯕ ꯑꯃꯁꯨꯡ ꯁ꯭ꯇꯦꯠ ꯒꯚꯔꯟꯃꯦꯟꯠꯀꯤ ꯅꯣꯃꯤꯅꯤ ꯑꯣꯏꯕ, ꯁ꯭ꯇꯦꯠ ꯑꯁꯤꯗ ꯂꯩꯕ ꯏꯟꯁꯇꯤꯇ꯭ꯌꯨꯠꯇ ꯇꯝꯕ ꯑꯣꯏꯒꯗꯕꯅꯤ꯫ ꯁ꯭ꯀꯣꯂꯔꯁꯤꯞ ꯑꯁꯤ ꯃꯍꯩꯔꯣꯏ ꯑꯗꯨꯅ ꯍꯥꯏꯔꯤꯕ ꯂꯝ ꯑꯗꯨꯗ ꯃꯍꯩ ꯇꯝꯕ ꯍꯦꯛ ꯍꯧꯕꯗꯒꯤ ꯂꯣꯏꯕ ꯐꯥꯎꯕ ꯄꯤꯒꯅꯤ꯫ ꯁ꯭ꯀꯣꯂꯔꯁꯤꯞ ꯑꯁꯤꯅ ꯃꯍꯩꯔꯣꯏ ꯑꯗꯨꯅ ꯃꯄꯨꯡ ꯐꯥꯕ ꯃꯤꯑꯣꯏ ꯑꯃ ꯑꯣꯏꯒꯦ ꯍꯥꯏꯅ ꯃꯪꯂꯤꯕ ꯃꯪꯂꯥꯟ ꯑꯗꯨ ꯃꯪꯐꯥꯎꯅꯍꯟꯕꯗ ꯑꯆꯧꯕ ꯃꯇꯦꯡ ꯑꯃ ꯑꯣꯏꯒꯅꯤ ꯍꯥꯏꯅ ꯃꯍꯥꯛꯅ ꯃꯈꯥ ꯇꯥꯅ ꯍꯥꯏꯈꯤ꯫ ꯗ꯭ꯔꯤꯝ ꯀꯦꯆꯔ ꯁ꯭ꯀꯣꯂꯔꯁꯤꯞꯁꯤ ꯑꯩꯈꯣꯏꯒꯤ ꯂꯥꯏꯔꯤꯛ ꯐꯕ ꯑꯃꯁꯨꯡ ꯌꯥꯝꯅ ꯏꯀꯣꯅꯣꯃꯤꯀꯦꯂꯤ ꯋꯤꯛ ꯑꯣꯏꯕ ꯑꯗꯨꯒꯨꯝꯕ ꯑꯩꯈꯣꯏꯒꯤ ꯁꯥꯇ꯭ꯔꯒꯤꯗꯃꯛꯇ ꯌꯦꯡꯉꯀꯥꯟꯗ ꯍꯥꯏꯔꯤꯕ ꯁ꯭ꯀꯣꯂꯔꯁꯤꯞꯁꯤ ꯑꯩꯈꯣꯏ ꯍꯧꯕꯅꯤ꯫ ꯑꯗꯣ MBBS, engineer ꯇꯝꯕꯗ ꯑꯩꯈꯣꯏ ꯄꯩꯁꯥ ꯄꯥꯏꯕ ꯃꯤꯗꯗꯤ ꯄꯩꯁꯥ ꯌꯥꯝ ꯆꯪꯗꯦ ꯍꯥꯏꯔꯝꯕ ꯌꯥꯏ꯫ ꯑꯗꯨꯕꯨ ꯂꯩꯇꯕ ꯃꯤ ꯑꯃꯗꯗꯤ ꯑꯍꯥꯟꯕ ꯍꯦꯛ ꯍꯧꯕꯒ ꯑꯩꯈꯣꯏꯒꯤ ꯂꯨꯄꯥ ꯂꯥꯈ 1 ꯄꯨꯊꯣꯛꯑꯒ ꯑꯩꯈꯣꯏꯒꯤ ꯂꯥꯏꯔꯤꯛ ꯇꯝꯕ ꯍꯥꯏꯁꯤ ꯁ꯭ꯇꯤꯜ ꯌꯥꯝꯅ ꯑꯩꯈꯣꯏꯒꯤ ꯑꯆꯧꯕ ꯁꯦꯟꯊꯪ ꯑꯃ ꯑꯣꯏ꯫ ꯑꯗꯨꯅ ꯑꯗꯨꯒꯨꯝꯕ ꯑꯩꯈꯣꯏꯒꯤ ꯆꯪꯉꯤꯕ ꯁꯦꯟꯊꯪꯁꯤꯡꯗꯨ ꯑꯩꯈꯣꯏꯅ ꯑꯩꯈꯣꯏꯒꯤ ꯁ꯭ꯇꯨꯗꯦꯟꯠꯀꯤ ꯏꯟꯇꯔꯦꯁꯇ ꯌꯦꯡꯉꯒ ꯑꯩꯈꯣꯏꯅ ꯍꯧꯖꯤꯛꯀꯤ ꯍꯥꯏꯔꯤꯕ ꯁ꯭ꯀꯣꯂꯔꯁꯤꯞꯁꯤ ꯃꯣꯏꯒꯤ ꯍꯦꯛ ꯇꯝꯕ ꯍꯧꯕꯗꯒꯤꯅ ꯃꯣꯏꯒꯤ ꯀꯣꯔꯁ ꯂꯣꯏꯗ꯭ꯔꯤ ꯐꯥꯎꯕ ꯑꯩꯈꯣꯏꯒꯤ ꯍꯥꯏꯔꯤꯕ ꯑꯩꯈꯣꯏꯒꯤ ꯁ꯭ꯀꯣꯂꯔꯁꯤꯞꯁꯤꯅ ꯃꯣꯏꯁꯤ ꯐꯖꯅ ꯒ꯭ꯌꯥꯟ ꯇꯥꯅ ꯃꯣꯏꯒꯤ ꯗ꯭ꯔꯤꯝꯁꯤ ꯔꯤꯌꯦꯂꯥꯏꯁ ꯇꯧꯅꯕ, dream to be a doctor, dream to be engineer, ꯁꯤꯒꯤ ꯃꯪꯂꯥꯟꯁꯤ ꯃꯪꯐꯥꯎꯅꯅꯕ ꯍꯥꯏꯅ ꯑꯩꯈꯣꯏꯅ ꯈꯨꯠ ꯁꯝꯃꯒ ꯑꯩꯈꯣꯏꯅ ꯑꯩꯈꯣꯏꯒꯤ ꯐꯥꯏꯅꯥꯟꯁꯤꯌꯦꯜꯂꯤ ꯍꯦꯜꯞ ꯇꯧꯔꯒ ꯑꯩꯈꯣꯏꯅ ꯃꯈꯣꯏꯁꯤ ꯃꯣꯏꯒꯤ ꯗ꯭ꯔꯤꯝꯗꯨ ꯔꯤꯌꯦꯂꯥꯏꯁ ꯇꯧꯅꯕ ꯍꯥꯏꯅ ꯂꯣꯟꯆ ꯇꯧꯕ ꯑꯗꯨꯒꯤ ꯁ꯭ꯀꯣꯂꯔꯁꯤꯞꯅꯤ꯫ ꯑꯗꯨꯅꯅꯤ ꯑꯩꯈꯣꯏꯅ ILDS dream ꯀꯦꯆꯔ ꯁ꯭ꯀꯣꯂꯔꯁꯤꯞ ꯑꯅ ꯑꯩꯈꯣꯏꯅ ꯃꯤꯡ ꯊꯣꯟꯖꯔꯤꯁꯤ꯫